Hai mèo, mèo ngasiꯗꯤ ꯁꯥꯟꯅꯔꯤ ꯌꯦꯡꯃꯤꯟꯅꯁꯤ. ꯑꯩꯅ ꯆꯥꯛ ꯊꯣꯡꯉꯤꯉꯩꯗ ꯃꯌꯥꯝ ꯁꯥꯟꯅꯔꯤꯁꯤ ꯐꯖꯃꯟꯗꯅ ꯑꯩꯅ ꯃꯇꯦꯛ ꯑꯃ ꯁꯨꯝ ꯍꯥꯞꯆꯤꯟꯖꯔꯛꯄꯅꯤ ꯃꯨꯛꯕꯥꯡꯁꯤꯗ ꯃꯌꯥꯝ. ꯃꯨꯛꯕꯥꯡ ꯇꯧꯔꯝꯗꯥꯏꯒꯤ ꯃꯃꯥꯡꯁꯤꯗ ꯑꯩꯅ ꯁꯥꯟꯅꯔꯤꯁꯤ ꯃꯌꯥꯝꯗ ꯌꯦꯡꯍꯟꯅꯤꯡꯗꯅ ꯁꯨꯝ ꯍꯥꯞꯄꯛꯄꯅꯤ ꯃꯌꯥꯝ. ꯐꯖꯕꯅ ꯃꯊꯪꯗ ꯑꯩ ꯁꯥꯟꯅꯔꯤꯁꯦ. ꯈ꯭ꯋꯥꯏꯗꯒꯤ ꯍꯦꯟꯅ ꯑꯩꯅ ꯄꯥꯝꯖꯕꯗꯤ ꯀꯣꯝꯂꯥꯔꯣꯡ ꯃꯆꯨꯒꯤ ꯁꯅꯥꯔꯩꯁꯦ. ꯁꯅꯥ ꯃꯆꯨ ꯍꯥꯏꯅꯕꯅꯤ ꯅꯠꯇ꯭ꯔꯥ? ꯁꯤꯅ ꯈ꯭ꯋꯥꯏꯗꯒꯤ ꯍꯦꯟꯅ ꯐꯖꯩ ꯑꯩꯗꯤ. ꯁꯅꯥꯔꯩꯁꯦ ꯎꯕꯗ ꯁꯥꯊꯤꯅ ꯐꯖꯩꯀꯣ. ꯀꯩꯒꯤꯅꯣ ꯈꯪꯗꯦ. ꯐꯖꯗ꯭ꯔꯥ ꯃꯥꯁꯦ? ꯃꯅꯥꯅ ꯄꯤꯛꯇ꯭ꯔꯨ ꯄꯤꯛꯇ꯭ꯔꯨ ꯄꯤꯔꯒ ꯂꯩ ꯉꯥꯛꯇ ꯃꯄꯨꯡ ꯑꯣꯏꯅ ꯂꯩ. ꯂꯩꯅ ꯄꯨꯡꯖꯣꯝ ꯖꯣꯝꯈ꯭ꯔꯦ ꯃꯌꯥꯝ. ꯑꯂꯣꯕꯁꯨ ꯃꯔꯛꯇ ꯌꯥꯎꯔꯛꯑꯦ. ꯁꯅꯥꯔꯩꯁꯦ ꯅꯥꯄꯨ ꯃꯆꯨꯁꯨ ꯌꯥꯎꯔꯦ ꯑꯗꯨꯒ ꯍꯪꯒꯥꯝꯄꯥꯟ ꯃꯆꯨꯁꯨ ꯌꯥꯎꯔꯦ. ꯁꯅꯥꯔꯩꯁꯦ ꯁꯥꯠꯀꯁꯤꯁꯨ ꯃꯇꯨꯡ ꯁꯥꯠꯂꯤ. ꯑꯃ ꯁꯥꯠꯄ ꯂꯣꯏꯗ꯭ꯔꯤꯉꯩꯗ ꯑꯃꯃꯨꯛ ꯄꯣꯝꯁꯜꯂꯛꯏ. ꯃꯥꯏ ꯃꯀꯥ ꯈꯨꯗꯤꯡꯒꯤ ꯁꯥꯠꯂꯤ. ꯌꯥꯝ ꯐꯖꯩ ꯃꯌꯥꯝ ꯅꯠꯇ꯭ꯔꯥ? ꯌꯦꯡꯉꯤ ꯄꯦꯟꯗꯦ ꯁꯨꯝ ꯂꯩꯅꯤꯡꯉꯦ ꯃꯅꯥꯛꯁꯦ. ꯐꯖꯗ꯭ꯔꯥ? ꯑꯇꯩꯁꯨ ꯃꯌꯥꯝ ꯄꯣꯝꯃꯛꯏ ꯁꯅꯥꯔꯩꯁꯦ. ꯑꯂꯣꯕꯁꯨ ꯌꯥꯎꯔꯦ. ꯐꯖꯕꯅ ꯃꯆꯨꯁꯦ ꯀꯣꯝꯂꯥꯔꯣꯡ ꯃꯆꯨꯁꯤꯅ ꯈ꯭ꯋꯥꯏꯗꯒꯤ ꯍꯦꯟꯅ ꯐꯖꯩ. ꯀꯣꯝꯂꯥꯔꯣꯡ ꯃꯆꯨꯁꯦ ꯃꯤ ꯁꯅꯥ ꯃꯆꯨ ꯍꯥꯏꯅꯩ ꯅꯠꯇ꯭ꯔꯥ? ꯁꯅꯥ ꯃꯆꯨ ꯍꯥꯏꯕꯅꯤꯅ ꯁꯅꯥꯔꯩ ꯍꯥꯏꯅ ꯍꯥꯏꯅꯔꯤꯕꯖꯥꯠꯅꯤ. ꯃꯌꯥꯝ ꯉꯁꯤꯒꯤ ꯃꯊꯦꯜꯗꯤ ꯑꯁꯤꯅꯤ. ꯕꯣꯔꯥ ꯑꯃ ꯍꯧꯖꯔꯦ. ꯑꯗꯨꯒ ꯁꯒꯣꯜꯍꯋꯥꯏ ꯎꯇꯤ ꯑꯃ ꯑꯩꯅ ꯃꯈꯣꯡ ꯉꯧꯅ ꯈꯣꯏꯌꯦ. ꯑꯗꯨꯒ ꯁꯤꯒ ꯁꯒꯣꯜꯍꯋꯥꯏ ꯎꯇꯤ ꯂꯩꯔꯦ. ꯁꯤꯒꯅ ꯒꯥꯖꯔ ꯃꯇꯦꯛ ꯑꯅꯤ ꯂꯩꯔꯦ. ꯑꯗꯨꯒ ꯕꯣꯔꯥꯒ ꯑꯗꯨꯒ ꯕꯤꯠ ꯁꯂꯥꯗꯀ ꯑꯗꯨꯒ ꯂꯦꯕꯨꯁꯤꯃ ꯌꯥꯎꯖꯔꯦ. ꯕꯤꯠꯀ ꯇꯤꯟꯅꯔꯨꯕꯗꯩ ꯉꯥꯡꯁꯟꯈ꯭ꯔꯦ ꯃꯌꯥꯝ. ꯑꯁꯤꯅꯤ ꯃꯌꯥꯝ ꯉꯁꯤꯒꯤ ꯃꯊꯦꯜ. ꯑꯗꯨꯗꯤ ꯆꯥꯃꯤꯟꯅꯔꯁꯤ, ꯆꯥꯕ ꯍꯧꯔꯁꯤ ꯉꯁꯤꯒꯤ ꯃꯊꯦꯜ. ꯃꯌꯥꯝ ꯉꯁꯤ ꯑꯃꯨꯛ ꯑꯅꯧꯕ ꯃꯨꯛꯕꯥꯡ ꯑꯃ ꯄꯨꯗꯨꯅ ꯂꯥꯛꯆꯔꯦ. ꯃꯌꯥꯝ ꯉꯁꯤꯒꯤ ꯃꯨꯛꯕꯥꯡꯁꯤꯗꯤ ꯁꯤꯝꯄꯜ ꯃꯨꯛꯕꯥꯡꯅꯤ. ꯃꯌꯥꯝ ꯉꯁꯤꯒꯤ ꯏꯟꯁꯥꯡꯁꯤꯗꯤ ꯁꯒꯣꯜꯍꯋꯥꯏ ꯎꯇꯤꯅꯤ. ꯑꯗꯨꯒ ꯕꯣꯔꯥ ꯈꯔ ꯍꯧꯖꯔꯦ. ꯑꯗꯨꯒ ꯀꯦꯞꯁꯤꯀꯝ ꯃꯆꯤ ꯑꯅꯤ. ꯑꯗꯨꯒ ꯕꯤꯠ ꯁꯂꯥꯗ ꯑꯗꯨꯒ ꯒꯥꯖꯔ ꯁꯂꯥꯗ, ꯂꯦꯕꯨ. ꯁꯤꯅꯤ ꯃꯌꯥꯝ. ꯑꯗꯨꯗꯤ ꯆꯥꯕ ꯍꯧꯔꯁꯦ. ꯑꯗꯨꯗꯤ ꯃꯌꯥꯝ ꯆꯥꯕ ꯍꯧꯔꯁꯦ. ꯍꯥꯎꯗꯧ ꯃꯥꯜꯂꯤ ꯃꯌꯥꯝ. ꯏꯟꯁꯥꯡꯁꯤ ꯌꯥꯝ ꯊꯤꯅ ꯍꯥꯎꯅ ꯊꯣꯡꯕꯅꯦ. ꯃꯌꯥꯝ ꯑꯩ ꯂꯥꯏꯒꯤ ꯈꯤꯇꯪ ꯍꯥꯟꯅ ꯇꯧꯖꯈꯤꯒꯦꯀꯣ. ꯀꯥꯎꯔꯝꯃꯅꯤ. ꯑꯩꯒꯤ ꯍꯧꯅꯕꯤ ꯂꯥꯏꯒꯤꯁꯦ ꯀꯠꯆꯔꯤ ꯃꯌꯥꯝ. ꯑꯇꯩꯗꯤ ꯀꯠ ꯌꯥꯗꯕꯒꯤ ꯀꯠꯇ꯭ꯔꯦ. ꯃꯅꯝ ꯅꯨꯡꯁꯤꯕꯅ ꯃꯌꯥꯝ ꯁꯒꯣꯜꯍꯋꯥꯏ ꯎꯇꯤ ꯌꯥꯝ ꯍꯥꯎꯋꯦ.
lastik. Bora cho tin đâu bora này. Hả? Comment juste je vais dire. Dạ. Ma'am, sabalo na ba na matang sila lagi, may amat kang ginubang, mau na si bay, may amat na mga